ꯇꯥꯎꯟ ꯄ꯭ꯂꯥꯅꯤꯡ ꯗꯤꯄꯥꯔꯠꯃꯦꯟꯠꯀꯤ ꯑꯦꯁꯤꯁꯇꯦꯟꯠ ꯇꯥꯎꯟ ꯄ꯭ꯂꯥꯅꯔ ꯑꯃꯁꯨꯡ ꯑꯦꯁꯤꯁꯇꯦꯟꯠ ꯑꯥꯔꯀꯤꯇꯦꯛ ꯂꯧꯕꯒꯤ ꯔꯤꯀ꯭ꯔꯨꯠꯃꯦꯟꯠ ꯄ꯭ꯔꯣꯁꯦꯁ ꯑꯗꯨ ꯅꯤꯌꯣꯝꯒꯤ ꯋꯥꯡꯃꯗ ꯆꯠꯊꯈꯤꯕ ꯃꯔꯝꯅ ꯃꯗꯨ ꯆꯠꯅꯕ ꯌꯥꯔꯣꯏ꯫ ꯃꯈꯥ ꯇꯥꯕ ꯈꯣꯡꯖꯪ ꯂꯥꯛꯇ꯭ꯔꯤꯉꯩꯗ ꯃꯍꯨꯠꯀꯤ ꯃꯀꯣꯛ ꯊꯣꯡꯕꯁꯤꯡ ꯃꯣꯔꯦꯜ ꯒ꯭ꯔꯥꯎꯟꯗ ꯐꯝ ꯊꯥꯗꯣꯛꯀꯗꯕꯅꯤ ꯍꯥꯏꯅ KSAꯅ ꯈꯪꯍꯜꯂꯛꯂꯤ꯫ ꯍꯤꯔꯝ ꯑꯁꯤꯒꯤ ꯃꯇꯥꯡꯗ ꯉꯁꯤ ꯈꯨꯌꯥꯊꯣꯡꯗ ꯂꯩꯕ ꯀꯪꯂꯩꯄꯥꯛ ꯁ꯭ꯇꯨꯗꯦꯟꯠꯁ ꯑꯦꯁꯣꯁꯤꯌꯦꯁꯟ, KSAꯒꯤ ꯑꯣꯐꯤꯁꯇ ꯄꯥꯡꯊꯣꯛꯄ ꯄꯥꯎꯒꯤ ꯃꯤꯐꯝ ꯑꯃꯗ ꯃꯍꯩꯔꯣꯏ ꯂꯨꯞ ꯑꯁꯤꯒꯤ ꯖꯦꯅꯔꯦꯜ ꯁꯦꯀ꯭ꯔꯦꯇꯔꯤ ꯁꯟꯖꯣꯏ ꯈꯨꯂꯥꯛꯄꯝꯅ ꯍꯥꯏ, ꯃꯍꯨꯠꯀꯤ ꯃꯈꯥꯗ ꯂꯩꯕ ꯇꯥꯎꯟ ꯄ꯭ꯂꯥꯅꯤꯡ ꯗꯤꯄꯥꯔꯠꯃꯦꯟꯠꯀꯤ ꯑꯦꯁꯤꯁꯇꯦꯟꯠ ꯇꯥꯎꯟ ꯄ꯭ꯂꯥꯅꯔ ꯑꯃꯁꯨꯡ ꯑꯦꯁꯤꯁꯇꯦꯟꯠ ꯑꯥꯔꯀꯤꯇꯦꯛ ꯂꯧꯕꯒꯤ ꯔꯤꯀ꯭ꯔꯨꯠꯃꯦꯟꯠ ꯄ꯭ꯔꯣꯁꯦꯁ ꯑꯁꯤ MPSCꯒꯤ ꯆꯦꯌꯔꯃꯦꯟ ꯂꯩꯇꯕꯒꯤ ꯈꯨꯗꯣꯡꯆꯥꯕ ꯂꯧꯔꯒ ꯗꯤꯄꯥꯔꯠꯃꯦꯟꯠꯅ ꯔꯤꯇꯟ ꯇꯦꯁ ꯌꯥꯎꯗꯅ ꯏꯟꯇꯔꯚ꯭ꯌꯨ ꯈꯛꯇꯃꯛ ꯇꯧꯔꯒ ꯂꯣꯏꯁꯤꯟꯈ꯭ꯔꯦ꯫ ꯃꯁꯤꯗ ꯂꯥꯛꯂꯤꯕ ꯋꯥꯐꯝꯗꯤ ꯄꯕ꯭ꯂꯤꯛ ꯋꯔꯛꯁ ꯗꯤꯄꯥꯔꯠꯃꯦꯟꯠꯀꯤ ꯑꯦꯁꯤꯁꯇꯦꯟꯠ ꯑꯥꯔꯀꯤꯇꯦꯛ ꯂꯧꯕꯒꯤ ꯔꯤꯀ꯭ꯔꯨꯠꯃꯦꯟꯠ ꯄ꯭ꯔꯣꯁꯦꯁ ꯑꯁꯤ MPSCꯅ ꯄꯥꯡꯊꯣꯛꯄꯒ ꯂꯣꯏꯅꯅ ꯔꯤꯇꯟ ꯑꯃꯗꯤ ꯏꯟꯇꯔꯚ꯭ꯌꯨ ꯑꯅꯤꯃꯛ ꯇꯧꯈꯤ꯫ ꯑꯃꯔꯣꯝꯗ, ꯒ꯭ꯔꯨꯞ A ꯑꯃꯁꯨꯡ Bꯒꯤ ꯄꯣꯁꯠ ꯂꯧꯕ ꯃꯇꯝꯗ MPSCꯗ ꯑꯣꯊꯣꯔꯥꯏꯖ ꯇꯧꯒꯅꯤ ꯍꯥꯏꯅ ꯃꯅꯤꯄꯨꯔ ꯂꯩꯉꯥꯛꯀꯤ Department of Personnel and Administrative Reformsꯅ ꯀꯨꯝꯖꯥ ꯏꯪ 2021ꯒꯤ ꯖꯨꯂꯥꯏ ꯇꯥꯡ 16ꯇ ꯊꯣꯛꯄ ꯑꯣꯐꯤꯁ ꯃꯦꯃꯣꯔꯦꯟꯗꯝ ꯑꯃꯗ ꯃꯌꯦꯛ ꯁꯦꯡꯅ ꯄꯜꯂꯤ꯫ ꯗꯤꯄꯥꯔꯠꯃꯦꯟꯠꯀꯤ ꯁꯦꯜ ꯈꯔ ꯂꯧꯊꯕ ꯌꯥꯅꯕ ꯑꯀꯛꯅꯕ ꯃꯇꯝ ꯑꯃꯒꯤ ꯃꯅꯨꯡꯗ ꯔꯤꯀ꯭ꯔꯨꯠꯃꯦꯟꯠ ꯄ꯭ꯔꯣꯁꯦꯁ ꯂꯣꯏꯁꯤꯟꯅꯕ ꯇꯧꯕꯅꯤ ꯍꯥꯏꯔꯕꯁꯨ, ꯒꯦꯖꯦꯇꯦꯗ ꯄꯣꯁꯠ ꯑꯣꯏꯕ ꯃꯔꯝꯅ ꯔꯤꯇꯟ ꯇꯦꯁ ꯐꯥꯎꯕꯗꯤ ꯇꯧꯐꯝ ꯊꯣꯛꯄꯅꯤ꯫ ꯑꯗꯨꯕꯨ ꯌꯥꯝꯅ ꯇꯍꯥ ꯇꯍꯥꯕ ꯃꯑꯣꯡꯗ ꯏꯟꯇꯔꯚ꯭ꯌꯨ ꯈꯛꯇꯃꯛ ꯄꯥꯡꯊꯣꯛꯈꯤꯕ ꯍꯥꯏꯕꯁꯤ ꯇ꯭ꯔꯥꯟꯁꯄꯔꯦꯟꯁꯤ ꯑꯃꯁꯨꯡ ꯑꯦꯀꯥꯎꯟꯇꯦꯕꯤꯂꯤꯇꯤ ꯂꯩꯇ꯭ꯔꯦ ꯇꯥꯛꯄꯅꯤ꯫ ꯃꯇꯥꯡ ꯑꯁꯤꯗ ꯍꯦꯟꯅ ꯆꯤꯡꯅꯕ ꯐꯥꯎꯔꯤꯕꯁꯤ ꯍꯥꯟꯅꯒꯤ ꯆꯤꯐ ꯇꯥꯎꯟ ꯄ꯭ꯂꯥꯅꯔ ꯑꯣꯏꯔꯝꯕ ꯑꯗꯨꯒ ꯍꯧꯖꯤꯛꯅ ꯑꯃ꯭ꯔꯨꯠ ꯁ꯭ꯀꯤꯝ ꯌꯦꯡꯁꯤꯟꯕꯒꯤ ꯂꯩꯔꯤꯕ ꯃꯤꯑꯣꯏ ꯑꯃꯒꯤ ꯃꯆꯥꯅꯨꯄꯥ ꯇꯥꯎꯟ ꯄ꯭ꯂꯥꯅꯤꯡ ꯗꯤꯄꯥꯔꯠꯃꯦꯟꯠꯅ ꯄꯥꯡꯊꯣꯛꯄ ꯍꯟꯗꯛꯀꯤ ꯔꯤꯀ꯭ꯔꯨꯠꯃꯦꯟꯠ ꯄ꯭ꯔꯣꯁꯦꯁ ꯑꯁꯤꯗ ꯈꯟꯕ ꯌꯥꯎꯔꯛꯂꯦ꯫ ꯃꯔꯝ ꯑꯗꯨꯅ ꯇꯥꯎꯟ ꯄ꯭ꯂꯥꯅꯤꯡꯅ ꯂꯧꯕ ꯄꯣꯁꯠ ꯑꯅꯤ ꯑꯁꯤꯗ ꯈꯜꯂꯕ ꯃꯤꯑꯣꯏꯁꯤꯡ ꯑꯗꯨ ꯃꯈꯣꯏ ꯃꯈꯣꯏꯒꯤ ꯈꯪꯅ ꯆꯥꯟꯅꯕ ꯉꯥꯛꯇꯔꯥ ꯍꯥꯏꯕꯁꯤ ꯊꯤꯒꯠꯄ ꯃꯊꯧ ꯇꯥꯏ꯫ ꯇꯥꯎꯟ ꯄ꯭ꯂꯥꯅꯤꯡ ꯗꯤꯄꯥꯔꯠꯃꯦꯟꯠꯅ ꯄꯥꯡꯊꯣꯛꯈꯤꯕ ꯔꯤꯀ꯭ꯔꯨꯠꯃꯦꯟꯠ ꯄ꯭ꯔꯣꯁꯦꯁ ꯑꯗꯨ ꯅꯤꯌꯣꯝꯒꯤ ꯋꯥꯡꯃꯗ ꯇꯧꯈꯤꯕ ꯃꯔꯝꯅ ꯆꯠꯅꯕ ꯌꯥꯔꯣꯏ꯫ ꯄꯥꯡꯊꯣꯛꯈꯤꯕ ꯔꯤꯀ꯭ꯔꯨꯠꯃꯦꯟꯠ ꯄ꯭ꯔꯣꯁꯦꯁ ꯑꯗꯨ ꯀꯛꯊꯠꯂꯒ MPSCꯅ ꯑꯃꯨꯛ ꯍꯟꯅ ꯂꯧꯒꯗꯕꯅꯤ꯫ ꯔꯤꯀ꯭ꯔꯨꯠꯃꯦꯟꯠ ꯄ꯭ꯔꯣꯁꯦꯁ ꯑꯗꯨ ꯀꯛꯊꯠꯄꯤꯅꯕ ꯃꯍꯩꯔꯣꯏ ꯂꯨꯞ ꯑꯁꯤꯅ ꯍꯥꯏꯖꯔꯕꯁꯨ ꯉꯁꯤ ꯐꯥꯎꯕ ꯇꯥꯕꯤꯗꯅ ꯂꯩꯔꯦ꯫ ꯂꯧꯇꯨꯅꯕ ꯃꯥꯟꯕ ꯃꯑꯣꯡꯗ ꯄꯥꯡꯊꯣꯛꯈꯤꯕ ꯔꯤꯀ꯭ꯔꯨꯠꯃꯦꯟꯠ ꯄ꯭ꯔꯣꯁꯦꯁ ꯑꯗꯨꯗ ꯃꯍꯨꯠꯀꯤ ꯃꯀꯣꯛ ꯊꯣꯡꯕ ꯑꯣꯐꯤꯁꯔꯁꯤꯡ ꯆꯦꯟꯅꯔꯝꯂꯣꯏ ꯍꯥꯏꯅꯤꯡꯉꯥꯏ ꯂꯩꯇꯦ꯫ ꯃꯔꯝ ꯑꯗꯨꯅ ꯃꯈꯥ ꯇꯥꯕ ꯈꯣꯡꯖꯪ ꯂꯥꯛꯇ꯭ꯔꯤꯉꯩꯗ ꯃꯍꯨꯠꯀꯤ ꯃꯀꯣꯛ ꯊꯣꯡꯕ ꯑꯣꯐꯤꯁꯤꯌꯦꯜꯁꯤꯡ ꯃꯣꯔꯦꯜ ꯒ꯭ꯔꯥꯎꯟꯗ ꯐꯝ ꯊꯥꯗꯣꯛꯀꯗꯕꯅꯤ ꯍꯥꯏꯅ ꯁꯟꯖꯣꯏꯅ ꯃꯈꯥ ꯇꯥꯅ ꯇꯛꯁꯤꯜꯂꯛꯂꯤ꯫ ꯗꯤꯄꯥꯔꯠꯃꯦꯟ ꯃꯁꯥꯃꯛꯀꯤ ꯑꯣꯐꯤꯁꯥꯔ ꯂꯦꯚꯦꯜꯗ ꯀꯃꯤꯇꯤ ꯁꯦꯝꯗꯨꯅ ꯏꯟꯇꯔꯚ꯭ꯌꯨ ꯐꯥꯎ, ꯏꯟꯇꯔꯚ꯭ꯌꯨ ꯈꯛ ꯍꯥꯏꯕꯗꯤ ꯔꯤꯇꯟ ꯇꯦꯁ ꯌꯥꯎꯗꯅ ꯏꯟꯇꯔꯚ꯭ꯌꯨ ꯈꯛꯅ ꯂꯣꯏꯁꯤꯟꯈꯤꯕ ꯑꯁꯤ ꯉꯥꯏꯍꯥꯛꯀꯤ ꯑꯣꯏꯕ ꯋꯥꯈꯜꯂꯣꯟꯗ ꯃꯁꯥꯒꯤ ꯑꯄꯥꯝꯕ ꯃꯑꯣꯡꯗ ꯊꯕꯛ ꯇꯧꯒꯅꯤ ꯍꯥꯏꯕꯗ ꯍꯥꯏꯃꯟꯕ ꯊꯣꯛꯂꯣꯏ꯫ PWDꯒꯤ ꯑꯦꯁꯤꯁꯇꯦꯟ ꯑꯥꯔꯀꯤꯇꯦꯛ ꯂꯧꯕ ꯃꯇꯝꯗꯅ FPSCꯅ ꯂꯧꯗꯨꯅ ꯔꯥꯏꯇꯟ ꯑꯃꯗꯤ ꯏꯟꯇꯔꯚ꯭ꯌꯨ ꯇꯧꯈ꯭ꯔꯒ ꯀꯔꯤꯒꯤꯗꯃꯛ ꯇꯥꯎꯟ ꯄ꯭ꯂꯥꯅꯤꯡ ꯗꯤꯄꯥꯔꯠꯃꯦꯟꯒꯤ ꯂꯧꯕ ꯃꯇꯝꯗꯅ ꯏꯟꯇꯔꯚ꯭ꯌꯨ ꯂꯣꯏꯁꯤꯟꯒꯗꯧꯔꯤꯕꯅꯣ ꯍꯥꯏꯕꯁꯤ ꯃꯤꯌꯥꯝꯒꯤ ꯑꯣꯏꯕ ꯑꯆꯧꯕ ꯋꯥꯍꯪꯅꯤ꯫ ꯂꯣꯏꯅꯅ ꯃꯃꯥꯡꯊꯛꯇꯁꯨ ꯂꯩꯔꯤꯕ ꯂꯩꯉꯥꯛ ꯑꯁꯤꯅ ꯂꯩꯉꯥꯛꯀꯤ ꯑꯣꯏꯕ ꯊꯕꯛ ꯀꯧꯕ ꯃꯇꯝꯗ ꯑꯦꯀꯥꯎꯟꯇꯦꯕꯤꯂꯤꯇꯤ ꯑꯃꯗꯤ ꯇ꯭ꯔꯥꯟꯁꯄꯦꯔꯦꯟꯁꯤ ꯂꯩꯅ ꯊꯕꯛ ꯇꯧꯒꯅꯤ ꯍꯥꯏꯈꯤꯕ ꯋꯥꯍꯩꯁꯤꯡ ꯑꯗꯨ ꯋꯥꯍꯩ ꯈꯛꯇꯪꯒꯤ ꯑꯣꯏꯗꯧꯔꯤꯕ꯭ꯔꯥ ꯑꯃꯗꯤ ꯊꯕꯛ ꯑꯣꯏꯅ ꯎꯠꯀꯗꯧꯔꯤꯕ꯭ꯔꯥ ꯍꯥꯏꯕꯁꯤ ꯑꯆꯧꯕ ꯋꯥꯍꯪ ꯑꯃꯅꯤ꯫ ꯃꯔꯝ ꯑꯗꯨꯅ ꯇꯥꯎꯟ ꯄ꯭ꯂꯥꯅꯤꯡ ꯗꯤꯄꯥꯔꯠꯃꯦꯟꯒꯤ ꯂꯩꯔꯤꯕ ꯑꯁꯣꯏꯕ ꯄ꯭ꯔꯣꯁꯦꯁꯅ ꯂꯧꯁꯤꯟꯈꯤꯕ ꯊꯕꯛ ꯑꯁꯤ ꯆꯠꯅꯕ ꯌꯥꯔꯣꯏ ꯑꯃꯗꯤ ꯃꯁꯤ ꯑꯃꯨꯛ ꯍꯟꯅ ꯂꯧꯒꯗꯧꯅꯤ ꯍꯥꯏꯅ ꯊꯝꯈꯤꯕ ꯋꯥꯐꯝꯁꯤꯡ ꯇꯥꯁꯤꯟꯅꯗꯅ ꯂꯩꯔꯤꯕ ꯑꯁꯤ ꯗꯥꯏꯇ ꯌꯥꯎꯗꯕ ꯑꯣꯐꯤꯁꯥꯔꯁꯤꯡꯅꯤ ꯍꯥꯏꯕꯒꯤ ꯈꯨꯗꯝ ꯑꯃꯅꯤ꯫ ꯃꯔꯝ ꯑꯗꯨꯅ ꯃꯍꯨꯠꯀꯤ ꯃꯤꯅꯤꯁꯇꯔ ꯑꯃꯗꯤ ꯀꯃꯤꯁꯅꯔ ꯃꯁꯥꯅ ꯄꯥꯏꯔꯤꯕ ꯐꯝꯗꯒꯤ ꯃꯣꯔꯦꯜ ꯒ꯭ꯔꯥꯎꯟꯗ ꯐꯝ ꯊꯥꯗꯣꯛꯀꯗꯧꯅꯤ꯫